ꯑꯩ ꯃꯅꯤꯄꯨꯔꯗꯒꯤꯅꯦ, ꯑꯩ ꯆꯦꯟꯅꯥꯏꯗ ꯂꯩꯖꯩ꯫ ꯑꯩ ꯀꯝꯄꯅꯤꯒꯤ ꯊꯕꯛ ꯁꯨꯖꯔꯒ, ꯑꯗꯨꯕꯨ ꯃꯤꯌꯥꯝꯗ ꯃꯅꯤꯄꯨꯔꯗ ꯂꯩꯔꯤꯕ ꯑꯩꯈꯣꯏꯒꯤ ꯂꯤꯗꯔ, ꯃꯇꯦꯡ ꯄꯥꯡꯕꯤꯔꯤꯕ, ꯑꯩꯈꯣꯏꯒꯤ ꯃꯄꯥꯟꯂꯣꯝꯗ ꯂꯩꯔꯤꯕ ꯃꯤꯌꯥꯝꯒꯤꯗꯃꯛꯇ ꯃꯇꯦꯡ ꯄꯥꯡꯕꯤꯔꯤꯕ ꯃꯤꯌꯥꯝ ꯄꯨꯝꯅꯃꯛꯄꯨ ꯑꯩꯅ ꯔꯦꯁꯄꯦꯛ ꯇꯧꯖꯔꯤ꯫ ꯑꯗꯨꯒ ꯑꯩꯒꯤ ꯑꯣꯄꯤꯅꯤꯌꯟꯗ ꯑꯩꯅ ꯍꯔꯥꯎꯖꯕ, ꯑꯩꯅ thanks ꯑꯩꯈꯣꯏꯒꯤ ꯃꯅꯤꯄꯨꯔꯒꯤ ꯂꯤꯗꯔꯁꯤꯡꯗ ꯑꯃꯈꯛ ꯑꯩꯅ ꯄꯤꯅꯤꯡꯉꯤ꯫ ꯑꯍꯥꯟꯕꯗ ꯑꯩꯈꯣꯏꯒꯤ ꯃꯅꯤꯄꯨꯔꯒꯤ ꯂꯤꯗꯔ ꯑꯣꯏꯔꯤꯕ, ꯑꯩꯈꯣꯏꯅ ꯔꯦꯁꯄꯦꯛ ꯇꯧꯔꯤꯕ ꯑꯩꯈꯣꯏꯒꯤ ꯏꯀꯥꯏ ꯈꯨꯝꯅꯔꯕ ꯑꯩꯈꯣꯏꯒꯤ ꯁ꯭ꯔꯤ ꯑꯦꯟ ꯕꯤꯔꯦꯟ ꯁꯤꯡꯕꯨ ꯊꯥꯒꯠꯆꯔꯤ, ꯑꯩꯅ ꯔꯦꯁꯄꯦꯛ ꯇꯧꯖꯔꯤ꯫ ꯁꯣꯏꯈꯤꯕ ꯂꯥꯟꯈꯤꯕ ꯌꯥꯎꯔꯕ ꯇꯥꯔꯒꯁꯨ ꯅꯆꯥꯃꯛꯅꯦ ꯍꯥꯏꯅ ꯈꯪꯗꯕꯅꯦ ꯍꯥꯏꯅ ꯉꯥꯛꯄꯤꯌꯨ꯫ ꯀꯣꯚꯤꯗ-19ꯒꯤ ꯃꯔꯝ ꯑꯣꯏꯔꯒ ꯍꯟꯗꯛ ꯑꯩꯈꯣꯏ ꯃꯄꯥꯟꯂꯣꯝꯗ ꯂꯩꯔꯤꯕ ꯑꯩꯈꯣꯏꯅ ꯑꯗꯨꯛꯀꯤ ꯃꯇꯤꯛ ꯋꯥꯔꯕ ꯂꯩꯔꯕ ꯃꯇꯥꯡ ꯑꯁꯤꯗ ꯔꯨꯝ ꯔꯦꯟꯒꯤ ꯏꯁꯨ ꯑꯦꯟ ꯁꯦꯂꯔꯤꯒꯤ, ꯑꯗꯨꯒ ꯀꯝꯄꯅꯤꯗꯒꯤ ꯊꯕꯛ ꯁꯨꯕ ꯌꯥꯕ ꯌꯥꯗꯕ, ꯁꯤꯒꯤ ꯀꯣꯚꯤꯗ-19ꯒꯤ ꯃꯔꯝ ꯑꯣꯏꯔꯒ ꯊꯕꯛ ꯊꯤꯡꯈꯤꯕ, ꯌꯨꯝꯗ ꯂꯩꯕ ꯇꯥꯔꯒꯁꯨ ꯑꯗꯨꯛꯀꯤ ꯃꯇꯤꯛ ꯄ꯭ꯔꯦꯁꯔ ꯀꯩꯅꯣ ꯇꯧꯔꯛꯄ, ꯍꯥꯏꯕꯗꯤ ꯀꯣꯚꯤꯗꯅ ꯃꯔꯝ ꯑꯣꯏꯔꯒ ꯃꯄꯥꯟꯗ ꯊꯣꯛꯄ ꯌꯥꯗꯕ ꯃꯔꯝ ꯑꯣꯏꯔꯒ, ꯁꯤꯒꯤ ꯃꯇꯥꯡꯁꯤꯗ ꯄꯩꯁꯥ ꯅꯨꯡꯁꯥ ꯑꯗꯨꯛꯀꯤ ꯃꯇꯤꯛ ꯋꯥꯔꯒ ꯂꯩꯔꯕ ꯃꯇꯥꯡꯁꯤꯗ ꯑꯩꯈꯣꯏꯒꯤ ꯆꯤꯐ ꯃꯤꯅꯤꯁꯇꯔ ꯑꯦꯟ ꯕꯤꯔꯦꯟ ꯁꯤꯡꯅ ꯑꯩꯈꯣꯏꯒꯤ ꯇꯦꯡꯕꯥꯡ ꯍꯥꯏꯔꯤꯕ ꯑꯩꯈꯣꯏꯒꯤ ꯒꯣꯔꯃꯦꯟꯅ ꯑꯩꯈꯣꯏꯒꯤ ꯃꯇꯦꯡ ꯄꯥꯡꯕꯤꯔꯤꯕ ꯑꯩꯈꯣꯏ ꯃꯅꯤꯄꯨꯔ ꯒꯣꯔꯃꯦꯟꯅ ꯁꯤꯕꯨ ꯍꯥꯏꯅꯤꯡꯉꯥꯏ ꯂꯩꯇꯅ ꯑꯩꯅ ꯊꯥꯒꯠꯆꯔꯤ꯫ Thank you so much. ꯑꯩ ꯏꯁꯥꯃꯛꯁꯨ ꯐꯪꯖꯔꯦ꯫ ꯑꯗꯨꯒ ꯑꯩꯈꯣꯏꯒꯤ ꯃꯇꯤꯛ ꯆꯥꯔꯕ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯂꯤꯗꯔꯁꯤꯡ ꯃꯤꯌꯥꯝꯕꯨ ꯑꯩꯒꯤ ꯋꯥꯈꯜꯗ ꯃꯇꯤꯛ ꯆꯥꯔꯦ ꯍꯥꯏꯅ ꯈꯟꯖꯩ꯫ ꯑꯗꯨꯛꯀꯤ ꯃꯇꯤꯛ ꯑꯩꯈꯣꯏꯗ ꯀꯣꯑꯣꯄꯔꯦꯁꯟ, ꯅꯨꯡꯁꯤꯕ, ꯃꯄꯥꯟꯂꯣꯝꯗ ꯂꯩꯔꯤꯕ ꯂꯥꯏꯔꯤꯛ ꯇꯝꯃꯤꯕ, ꯊꯕꯛ ꯁꯨꯔꯤꯕ ꯃꯤꯌꯥꯝ ꯑꯃ, ꯀꯝꯄꯅꯤꯗ ꯂꯩꯔꯤꯕ ꯃꯤꯌꯥꯝ ꯑꯃꯁꯤꯕꯨ ꯑꯩꯈꯣꯏꯒꯤ ꯃꯅꯤꯄꯨꯔꯒꯤ ꯃꯤ ꯃꯆꯥ ꯉꯥꯛꯇꯅꯤ ꯍꯥꯏꯕꯒꯤ ꯃꯤꯅꯨꯡꯁꯤꯗ ꯌꯦꯡꯕꯤꯕ, ꯑꯗꯨꯛꯀꯤ ꯃꯇꯤꯛ ꯀꯤꯌꯔ ꯂꯧꯕꯤꯕ, ꯑꯗꯨꯛꯀꯤ ꯃꯇꯤꯛ ꯑꯩꯈꯣꯏꯕꯨ ꯃꯇꯝ ꯈꯨꯗꯤꯡꯃꯛꯇ ꯏꯟꯀ꯭ꯋꯥꯔꯤ ꯇꯧꯕꯤꯕꯒꯤꯗꯃꯛꯇ ꯍꯥꯏꯅꯤꯡꯉꯥꯏ ꯂꯩꯇꯅ ꯑꯩꯒꯤ ꯁꯥꯏꯠꯇꯒꯤ thank you so much. ꯑꯗꯨꯒ ꯑꯩꯈꯣꯏ ꯃꯤꯌꯥꯝ ꯑꯃ, ꯑꯩꯈꯣꯏ ꯃꯄꯥꯟꯂꯣꯝꯗ ꯂꯩꯔꯤꯕ, ꯂꯥꯏꯔꯤꯛ ꯇꯝꯃꯤꯕ, ꯑꯗꯒꯤ ꯀꯝꯄꯅꯤꯗ ꯊꯕꯛ ꯁꯨꯔꯤꯕ ꯃꯤꯌꯥꯝꯁꯤꯕꯨ ꯑꯃꯨꯛꯇꯪ ꯃꯅꯤꯄꯨꯔꯒꯤ ꯒꯣꯔꯃꯦꯟꯒꯤ ꯁꯥꯏꯠꯇꯒꯤꯁꯨ ꯃꯇꯦꯡ ꯄꯥꯡꯕ ꯑꯃꯨꯛꯀ ꯍꯦꯟꯅ ꯉꯝꯕ ꯑꯣꯏꯖꯁꯅꯨ꯫ ꯑꯗꯨꯒ ꯂꯩꯔꯤꯕ ꯃꯤꯌꯥꯝ, ꯑꯋꯥꯕ ꯂꯩꯔꯤꯕ ꯃꯤꯌꯥꯝꯁꯤꯁꯨ ꯑꯃꯨꯛꯇꯪ ꯑꯐꯕ ꯐꯪꯅꯕ ꯑꯣꯏꯕ ꯑꯣꯏꯁꯤꯁꯅꯨ ꯍꯥꯏꯅ꯫ ꯀꯅꯥꯒꯨꯝꯕ ꯇꯦꯡꯕꯥꯡꯗ ꯐꯪꯗꯕ ꯑꯣꯏꯕ ꯇꯥꯔꯒꯁꯨ, ꯇꯞꯅ ꯐꯪꯕ ꯌꯥꯏ, 1 ꯗꯦ, 2 ꯗꯦꯖ꯫ ꯑꯩ ꯏꯁꯥꯃꯛꯁꯨ ꯅꯨꯃꯤꯠ ꯑꯃ ꯑꯅꯤꯒꯤ ꯃꯇꯨꯡꯗ ꯐꯪꯖꯈꯤ꯫ ꯑꯗꯨꯅ ꯃꯤꯌꯥꯝ ꯄꯨꯝꯅꯃꯛ ꯑꯩꯈꯣꯏ ꯃꯅꯤꯄꯨꯔꯗ ꯂꯩꯔꯤꯕ ꯑꯩꯈꯣꯏꯒꯤ ꯂꯤꯗꯔꯁꯤꯡꯁꯨ ꯁꯞꯄꯣꯔꯠ ꯇꯧꯃꯤꯟꯅꯁꯤ꯫ ꯑꯗꯨꯒ ꯃꯈꯣꯏꯅ ꯑꯗꯨꯛꯀꯤ ꯃꯇꯤꯛ ꯑꯩꯈꯣꯏꯗ ꯅꯨꯡꯁꯤꯔꯒ ꯃꯇꯝ ꯈꯨꯗꯤꯡꯃꯛꯇ ꯃꯆꯥꯅꯤ ꯍꯥꯏꯕꯒꯤ ꯋꯥꯈꯜꯂꯣꯟꯗ ꯊꯕꯛ ꯇꯧꯕꯤꯕꯒꯤꯗꯃꯛꯇꯁꯨ ꯑꯩꯈꯣꯏ ꯃꯅꯤꯄꯨꯔꯒꯤ ꯂꯩꯉꯥꯛꯄꯨ ꯑꯩꯅ ꯔꯦꯁꯄꯦꯛ ꯇꯧꯖꯔꯤ꯫